أحب الوفاء بشتى الصور. محترم بزرگو اور میرے عزیز ساتھیو، ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ, ꯑꯜꯂꯥꯍ ꯇꯥꯂꯥꯅ ꯑꯩꯈꯣꯏ ꯄꯨꯝꯅꯃꯛꯄꯨ ꯔꯝꯖꯥꯅꯨꯜ ꯃꯨꯕꯥꯔꯛꯀꯤ ꯊꯥ ꯑꯁꯤꯕꯨ ꯌꯧꯍꯟꯕꯤꯔꯒ, ꯑꯁꯤꯒꯨꯝꯂꯕ ꯔꯍꯃꯠ ꯕꯔꯀꯠꯇꯅ ꯊꯜꯂꯕ ꯊꯥ ꯑꯁꯤꯗ ꯑꯩꯈꯣꯏ ꯄꯨꯝꯅꯃꯛꯄꯨ ꯁꯤꯍꯠ ꯇꯟꯗꯨꯔꯨꯁꯇꯤꯒꯤ ꯁꯥꯠꯇ ꯊꯝꯕꯤꯔꯤ꯫ ꯑꯍꯥꯟꯕꯃꯛꯇꯗ ꯑꯩꯈꯣꯏ ꯗꯨꯋꯥ ꯇꯧꯁꯤ, ꯍꯧꯈ꯭ꯔꯤꯕ ꯅꯨꯃꯤꯠ ꯈꯔꯅꯤꯁꯤꯒꯤꯗꯃꯛꯇ ꯑꯜꯂꯥꯍꯅ ꯑꯩꯈꯣꯏꯅ ꯇꯧꯈꯤꯕ ꯑꯃꯜ ꯏꯕꯥꯗꯠ, ꯁꯣꯟꯈꯤꯕ ꯅꯃꯥꯖ ꯀꯌꯥ ꯑꯜꯂꯥꯍꯒꯤ ꯕꯥꯔꯒꯥꯍꯗ ꯀꯕꯨꯜ ꯇꯧꯕꯤꯕ ꯑꯣꯏꯁꯅꯨ꯫ ꯑꯗꯨꯒ ꯂꯥꯛꯀꯗꯧꯔꯤꯕ ꯃꯇꯝ ꯈꯔ ꯑꯩꯈꯣꯏꯅ ꯇꯧꯒꯗꯧꯔꯤꯕ ꯑꯃꯜ ꯏꯕꯥꯗꯠ ꯀꯌꯥꯁꯤꯁꯨ ꯑꯁꯣꯏꯕ ꯀꯌꯥꯗꯨ ꯉꯥꯛꯊꯣꯛꯄꯤꯔꯒ ꯑꯜꯂꯥꯍꯅ ꯌꯥꯕꯤꯈ꯭ꯔꯕ ꯑꯃꯜ ꯏꯕꯥꯗꯠꯁꯤꯡꯒꯤ ꯃꯅꯨꯡꯗ ꯆꯜꯍꯟꯕꯤꯕ ꯑꯣꯏꯁꯅꯨ꯫ محترم بزرگو اور میرے عزیز ساتھیو، ꯑꯩꯈꯣꯏꯅ ꯈꯪꯉꯦ, ꯍꯧꯖꯤꯛ ꯆꯠꯂꯤꯕ ꯊꯥ ꯑꯁꯤ ꯔꯝꯖꯥꯟꯒꯤ ꯊꯥꯅꯤ, ꯑꯗꯨꯒ ꯔꯝꯖꯥꯅꯨꯜ ꯃꯨꯕꯥꯔꯛꯀꯤ ꯏꯔꯥꯏ ꯑꯅꯤ ꯍꯧꯈ꯭ꯔꯦ ꯍꯥꯏꯕꯁꯤ ꯑꯩꯈꯣꯏꯅ ꯃꯨꯟꯅ ꯈꯪꯕ ꯉꯝꯃꯦ꯫ ꯖꯣ ꯏꯟꯁꯥꯟ ꯍꯧꯈꯤꯕ ꯃꯇꯝ ꯈꯔꯁꯤ, ꯅꯨꯃꯤꯠ 10ꯅꯤꯁꯤ, ꯁꯤꯒꯤꯁꯤꯗ ꯑꯩꯈꯣꯏꯅ ꯀꯌꯥꯝ ꯑꯃꯜ ꯇꯧꯈ꯭ꯔꯒꯦ, ꯀꯌꯥꯝ ꯇꯧꯗꯕꯅꯣ ꯍꯥꯏꯕꯁꯤ ꯏꯁꯥꯅ ꯈꯪꯕ ꯉꯝꯃꯦ꯫ ꯁꯤ ꯑꯃꯨꯛꯇꯪ ꯇꯍꯩꯌꯥ ꯑꯃꯁꯨꯡ ꯑꯩꯈꯣꯏ ꯈꯟꯊꯁꯦꯕ, ꯇꯍꯩꯌꯥ ꯇꯧꯁꯦꯕ, ꯒꯣꯔꯣ ꯐꯤꯀꯔ ꯇꯧꯁꯦꯕ꯫ ꯑꯩꯅ ꯍꯧꯈꯤꯕ ꯃꯇꯝ ꯈꯔꯁꯤꯗ ꯑꯃꯜ ꯏꯕꯥꯗꯠ ꯀꯌꯥꯝ ꯇꯧꯈꯤꯕꯅꯣ ꯍꯥꯏꯕꯁꯤ, ꯀꯌꯥꯝ ꯒꯨꯅꯥꯗꯒꯤ ꯀꯌꯥꯝ ꯑꯩꯅ ꯏꯁꯥꯅ ꯏꯁꯥꯕꯨ ꯉꯥꯛꯊꯣꯛꯑꯒ ꯆꯠꯆꯈꯤꯕꯅꯣ ꯍꯥꯏꯕꯁꯤ ꯑꯃꯨꯛꯇꯪ ꯑꯩꯈꯣꯏ ꯒꯣꯔꯣ ꯐꯤꯀꯔ ꯇꯧꯁꯦ꯫ ꯒꯨꯅꯥꯗꯒꯤ ꯉꯥꯛꯊꯣꯛꯑꯦ, ꯑꯜꯍꯝꯗꯨꯂꯤꯜꯂꯥꯍ, ꯑꯜꯂꯥꯍꯒꯤ ꯁꯨꯀ꯭ꯔꯤꯌꯥ ꯑꯗꯥ ꯇꯧꯁꯦꯕ꯫ ꯀꯔꯤꯒꯨꯝꯕ ꯒꯨꯅꯥꯗꯒꯤ ꯉꯥꯛꯊꯣꯛꯄ ꯉꯝꯗ꯭ꯔꯦꯅꯦ, ꯑꯩꯈꯣꯏꯅ ꯒꯨꯅꯥ ꯇꯧꯈ꯭ꯔꯦꯕ ꯅꯨꯃꯤꯠ ꯈꯔꯁꯤꯒꯤ ꯃꯅꯨꯡꯁꯤꯗꯁꯨ, ꯑꯗꯨ ꯑꯣꯏ ꯇꯥꯔꯒꯗꯤ ꯑꯩꯈꯣꯏ ꯑꯜꯂꯥꯍꯗ ꯇꯁꯦꯡ ꯊꯃꯣꯏ ꯁꯦꯡꯅ ꯇꯣꯕꯥ ꯇꯤꯂꯥ ꯇꯧꯔꯒ ꯂꯥꯛꯀꯗꯧꯔꯤꯕ ꯃꯇꯝ ꯈꯔꯁꯤꯗꯁꯨ ꯑꯐꯕ ꯑꯃꯜ ꯏꯕꯥꯗꯠꯇꯨ ꯇꯧꯅꯉꯥꯏ ꯍꯣꯠꯅꯁꯤ꯫ ꯑꯩꯈꯣꯏꯅ ꯇꯍꯩꯌꯥ ꯇꯧꯗ꯭ꯔꯒꯗꯤ, ꯒꯣꯔ ꯐꯤꯀꯔ ꯇꯧꯗ꯭ꯔꯒꯗꯤ ꯑꯃꯨꯛꯀꯁꯨ ꯈꯪꯕ ꯉꯝꯃꯣꯏ꯫ محترم بزرگو اور میرے عزیز ساتھیو، ꯔꯝꯖꯥꯟ ꯊꯥ ꯍꯥꯏꯔꯤꯕ ꯊꯥꯁꯦ, ꯁꯤꯒꯤꯁꯤ ꯑꯜꯂꯥꯍꯒꯤ ꯃꯥꯏꯀꯩꯗꯒꯤ ꯑꯆꯧꯕ ꯔꯍꯃꯠ ꯃꯈꯜ ꯑꯃꯅꯦ꯫ ꯏꯟꯁꯥꯟ ꯃꯤꯑꯣꯏꯕꯒꯤ ꯊꯃꯣꯏꯁꯦ, ꯖꯣ ꯃꯊꯛꯇ ꯍꯥꯡꯉꯤꯁꯤꯡꯗꯨ ꯏꯟꯁꯥꯜꯂꯥꯍ ꯇꯞ ꯇꯞ ꯀꯥꯈꯠꯂꯛꯁꯦ, ꯑꯗꯨꯒ ꯇꯨꯡꯗꯒꯤ ꯑꯗꯨꯝ ꯇꯞ ꯇꯞꯅ, ꯑꯗꯨꯒ ꯃꯨꯟꯅ ꯇꯥꯁꯦꯕ ꯑꯩꯈꯣꯏ, ꯑꯗꯨꯒ ꯑꯃꯜ ꯇꯧꯕꯒꯤ ꯅꯤꯌꯠꯇ ꯇꯥꯁꯦꯕ, ꯏꯟꯁꯥꯜꯂꯥꯍ ꯀꯥꯟꯅꯕ ꯐꯪꯒꯅꯤ꯫ ꯔꯝꯖꯥꯟ ꯊꯥꯁꯤꯗ ꯑꯜꯂꯥꯍꯒꯤ ꯃꯥꯏꯀꯩꯗꯒꯤ ꯑꯆꯧ ꯑꯆꯧꯕ ꯔꯍꯃꯠ ꯀꯌꯥ ꯊꯥꯊꯔꯛꯑꯦꯕ꯫ ꯑꯗꯨꯅ ꯑꯍꯥꯟꯕ ꯅꯨꯃꯤꯠ 10ꯅꯤꯁꯦ ꯔꯍꯃꯠꯀꯤ ꯍꯥꯏꯔꯤꯃꯦꯕ꯫ ꯑꯅꯤꯁꯨꯕꯁꯤꯅ ꯃꯒꯐꯤꯔꯠꯀꯤ ꯍꯥꯏꯔꯤꯃꯦꯕ, ꯔꯍꯃꯠꯀꯤ ꯑꯃꯁꯨꯡ ꯃꯒꯐꯤꯔꯠꯀꯤ꯫ ꯑꯗꯨꯒ ꯑꯔꯣꯏꯕꯗꯅ ꯖꯍꯅꯝꯒꯤ ꯃꯩꯗꯒꯤ ꯀꯟꯕ ꯍꯥꯏꯔꯤꯃꯦꯕ, ꯅꯨꯃꯤꯠ 30ꯅꯤꯁꯤꯗ 10ꯅꯤ, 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 ꯅꯨꯃꯤꯠ 30ꯅꯤ꯫ मोहतरम बुजुर्ग और मेरे अज़ीज़ साथियों, ꯑꯜꯂꯥꯍꯅ ꯔꯝꯖꯥꯟ ꯊꯥꯁꯤ, ꯔꯝꯖꯥꯅꯨꯜ ꯃꯨꯕꯥꯔꯛꯀꯤ ꯊꯥꯁꯤ, ꯁꯤꯒꯤ ꯔꯝꯖꯥꯟ ꯍꯥꯏꯔꯤꯕ ꯊꯥꯁꯤꯒꯤ ꯃꯃꯤꯡꯁꯤ ꯀꯅꯥꯅ ꯊꯣꯟꯕꯒꯦ? ꯑꯜꯂꯥꯍꯅ ꯊꯣꯟꯕꯅꯦꯕ ꯀꯨꯔꯥꯟꯒꯤ ꯃꯅꯨꯡꯗ꯫ شهر رمضان الذي أنزل فيه القرآن꯫ ꯁꯤꯒꯤ ꯔꯝꯖꯥꯟꯒꯤ ꯊꯥꯁꯤꯒꯤ ꯃꯃꯤꯡꯁꯤ ꯑꯜꯂꯥꯍꯅ ꯊꯣꯟꯕꯅꯦꯕ꯫ ꯑꯗꯨꯒ ꯔꯝꯖꯥꯟꯒꯤ ꯑꯇꯣꯞꯄꯗ ꯃꯨꯍꯔꯔꯝ ꯁꯐꯔꯗꯒꯤꯅ ꯊꯥ 11ꯅꯤ, ꯊꯥ 11ꯁꯤ ꯁꯤꯅ ꯕꯟꯗꯥꯅ ꯑꯔꯕꯀꯤ ꯀꯥꯡꯕꯨꯁꯤꯡꯅ ꯊꯣꯟꯕꯅꯦꯕ꯫ ꯑꯗꯨꯒ ꯔꯝꯖꯥꯟꯒꯤ ꯊꯥꯁꯤꯅ ꯑꯜꯂꯥꯍ ꯃꯁꯥ ꯃꯈꯨꯠꯅ ꯀꯨꯔꯥꯟꯒꯤ ꯃꯅꯨꯡꯗ ꯊꯣꯜꯂꯛꯄ ꯃꯤꯡꯅꯦꯕ꯫ ꯑꯗꯨ ꯔꯝꯖꯥꯟ ꯍꯥꯏꯔꯤꯕꯁꯤꯒꯤ ꯃꯇꯂꯕꯁꯤ ꯀꯔꯤꯅꯣꯕ? ꯁꯤꯒꯤ ꯃꯤꯅꯤꯡꯁꯤ, ꯃꯨꯍꯇꯔꯝ ꯕꯨꯖꯨꯔꯒ ꯑꯣꯔ ꯗꯣꯁꯇꯣ, ꯔꯝꯖꯥꯟ ꯍꯥꯏꯔꯤꯕꯁꯤ ꯆꯥꯛꯊꯦꯛꯄ ꯍꯥꯏꯕ ꯄꯣꯠꯁꯛꯇꯨꯅꯦꯕ꯫ ꯀꯔꯤꯅꯣꯕ ꯆꯥꯛꯊꯦꯛꯀꯗꯧꯔꯤꯁꯦ? ꯑꯩꯈꯣꯏꯅ ꯔꯣꯖꯥ ꯍꯦꯜꯂꯤꯕ, ꯑꯍꯤꯡꯗ ꯇꯔꯥꯋꯤ ꯁꯣꯜꯂꯤꯕ, ꯑꯃꯁꯨꯡ ꯅꯨꯡꯊꯤꯟꯗꯅ ꯔꯣꯖꯥ ꯍꯦꯜꯂꯤꯕ, ꯆꯥꯕ ꯊꯛꯄ ꯀꯌꯥꯗꯒꯤ ꯉꯥꯛꯊꯣꯛꯏꯕ, ꯑꯩꯒꯤ ꯑꯔꯥꯝꯕ ꯑꯃꯁꯨꯡ ꯈꯧꯔꯥꯡꯕꯁꯦ ꯁꯤꯒꯤ ꯖꯔꯤꯌꯥꯗꯒꯤ ꯑꯩꯒꯤ ꯒꯨꯅꯥꯁꯤꯡꯁꯦ ꯂꯣꯏꯅꯃꯛ ꯆꯥꯛꯊꯦꯛꯄꯅꯦ꯫ ꯑꯗꯨꯅꯅꯦ ꯔꯃꯖꯥꯟ ꯍꯥꯏꯅ ꯊꯣꯛꯂꯛꯏꯕꯁꯦ꯫ ꯀꯔꯤ? ꯑꯩꯅ ꯑꯩꯒꯤ ꯄꯨꯛ ꯂꯥꯝꯃꯤꯕ ꯑꯃꯁꯨꯡ ꯑꯩꯒꯤ ꯈꯧꯔꯥꯡꯉꯤꯕ ꯄꯣꯠꯁꯛꯁꯦ, ꯑꯩꯈꯣꯏꯅ ꯕꯔꯗꯥꯁ ꯇꯧꯔꯤꯕ ꯄꯣꯠꯁꯛꯁꯦ, ꯁꯤꯒꯤꯁꯤꯅ ꯑꯩꯒꯤ ꯃꯃꯥꯡꯗ ꯍꯧꯈꯤꯕ ꯒꯨꯅꯥ, ꯆꯍꯤ ꯆꯨꯞꯄꯁꯤꯗ ꯑꯩꯅ ꯇꯧꯈꯤꯕ ꯒꯨꯅꯥ ꯄꯨꯝꯅꯃꯛꯁꯦ ꯍꯧꯖꯤꯛꯀꯤ ꯑꯔꯥꯝ ꯈꯧꯔꯥꯡꯕꯒꯤ ꯆꯥꯛꯂꯛꯄ ꯃꯩꯁꯦ, ꯁꯤꯒꯤꯁꯦ ꯊꯥꯖꯤꯜꯂꯒ ꯑꯜꯂꯥꯍ ꯇꯥꯂꯥꯅ ꯂꯣꯏꯅꯃꯛ ꯆꯥꯛꯊꯦꯛꯍꯟꯕꯅꯦ꯫ ꯍꯥꯏꯕꯗꯤ ꯃꯩ ꯍꯥꯏꯔꯤꯕ ꯄꯣꯠꯁꯛꯁꯤꯗ ꯅꯍꯥꯛꯅ ꯊꯥꯖꯟꯅꯤꯡꯕ ꯄꯣꯠꯁꯛ ꯂꯣꯏꯅꯃꯛ ꯊꯥꯖꯜꯂꯣꯕ, ꯂꯣꯏꯅꯃꯛ ꯆꯥꯛꯊꯦꯛꯈꯤꯅꯦꯕ꯫ ꯃꯩ ꯍꯥꯏꯔꯤꯁꯦ ꯑꯗꯨꯅꯦꯕ꯫ ꯌꯣꯠ ꯊꯥꯖꯜꯂꯁꯨ ꯌꯣꯠꯇꯣ ꯑꯗꯨꯝ ꯃꯁꯥꯅ ꯑꯗꯨꯝ ꯆꯥꯛꯊꯦꯛꯈꯤꯕꯅꯤ, ꯇꯥꯡꯒꯣꯏ ꯑꯣꯜꯂꯛꯄꯅꯤ ꯌꯣꯠꯇꯨ ꯐꯥꯎꯕ꯫ ꯄꯣꯠꯁꯛ ꯈꯨꯗꯤꯡꯃꯛ ꯃꯩꯁꯤꯗ ꯍꯥꯞꯆꯜꯂꯨ, ꯂꯣꯏꯅꯃꯛ ꯆꯥꯛꯊꯦꯛꯄꯅꯤ꯫ ꯑꯗꯨꯅ ꯆꯍꯤ ꯆꯨꯞꯄꯁꯤꯗ ꯑꯩꯅ ꯇꯧꯈꯤꯕ ꯒꯨꯅꯥ ꯄꯨꯝꯅꯃꯛꯁꯦ ꯑꯜꯂꯥꯍꯅ ꯑꯗꯨꯒꯨꯝꯂꯕ ꯑꯔꯥꯝꯕ ꯈꯧꯔꯥꯡꯕꯗꯒꯤ ꯆꯥꯛꯂꯛꯄ ꯃꯩꯆꯥꯛꯇꯣ, ꯃꯩꯁꯥꯗꯣ, ꯃꯩꯔꯤꯗꯣ, ꯑꯗꯨꯗ ꯑꯩꯒꯤ ꯒꯨꯅꯥꯁꯤꯡꯁꯦ ꯂꯣꯏꯅꯃꯛ ꯍꯥꯞꯆꯜꯂꯒ ꯆꯥꯛꯊꯦꯛꯍꯜꯂꯦꯕ꯫ ꯑꯗꯨꯒꯤ ꯃꯃꯤꯡꯗꯨꯕꯨ ꯀꯔꯤ ꯀꯧꯏ? ꯔꯃꯖꯥꯟ ꯍꯥꯏꯅ ꯀꯧꯋꯦꯕ꯫ ꯁꯤꯒꯤꯁꯤꯗ ꯀꯔꯝ ꯀꯔꯝꯕ ꯒꯨꯅꯥ? ꯑꯩꯅ ꯇꯧꯈꯤꯕ ꯒꯨꯅꯥ ꯂꯣꯏꯅꯃꯛꯅꯦꯕ ꯆꯥꯛꯊꯦꯛꯀꯗꯧꯔꯤꯁꯦ꯫ ꯀꯔꯤꯒꯨꯝꯕ ꯁꯤꯒꯤꯁꯤꯗꯁꯨ ꯆꯥꯛꯊꯦꯛꯇ꯭ꯔꯕ, ꯑꯗꯨ ꯑꯣꯏꯇꯥꯔꯒꯗꯤ ꯀꯔꯝꯕ ꯃꯇꯝꯗꯅꯣꯕ ꯑꯩꯒꯤ ꯒꯨꯅꯥꯁꯤꯡꯁꯤ ꯆꯥꯛꯊꯦꯛꯀꯗꯧꯔꯤꯁꯤ, ꯃꯨꯍꯇꯔꯝ ꯕꯨꯖꯨꯔꯒ ꯗꯣꯁ? ꯑꯇꯣꯞꯄ ꯃꯇꯝ ꯑꯃ ꯐꯥꯎꯕ ꯂꯩꯔꯔꯣꯏ꯫ ꯑꯅꯤꯁꯨꯕꯗꯅ ꯌꯦꯡꯉꯣꯕ, ꯑꯜꯂꯥꯍꯅ ꯔꯍꯃꯠꯅꯤ, ꯕꯔꯀꯠꯅꯤ, ꯕꯔꯀꯠꯀꯤ ꯊꯥꯅꯤ, ꯔꯍꯃꯠꯀꯤ ꯊꯥꯅꯤ꯫ ꯁꯌꯥꯇꯤꯟ ꯀꯌꯥ ꯑꯜꯂꯥꯍ ꯇꯥꯂꯥꯅ ꯄꯨꯟꯖꯜꯂꯒ ꯂꯣꯏꯅꯃꯛ ꯁꯃꯟꯗꯔꯗ ꯊꯥꯊꯍꯟꯈ꯭ꯔꯦ ꯍꯖꯔꯠ ꯖꯤꯕ꯭ꯔꯥꯏꯜꯒꯤ ꯖꯔꯤꯌꯥꯗꯒꯤ꯫ ꯖꯍꯅꯝꯒꯤ ꯊꯣꯡ ꯑꯜꯂꯥꯍꯅ ꯊꯤꯡꯖꯤꯟꯕꯤꯈ꯭ꯔꯦ, ꯖꯟꯅꯠꯀꯤ ꯊꯣꯡꯁꯦ ꯑꯜꯂꯥꯍꯅ ꯍꯥꯡꯗꯣꯛꯄꯤꯈ꯭ꯔꯕꯅꯦꯕ꯫ ꯑꯗꯨꯒ ꯁꯤꯗ ꯅꯠꯇꯅ ꯑꯩꯈꯣꯏ ꯆꯔꯤꯟ ꯄꯔꯤꯟ ꯃꯌꯥꯝꯁꯤꯡꯁꯦ ꯔꯣꯖꯥꯗꯥꯔꯒꯤꯗꯃꯛꯇ ꯔꯍꯃꯠ, ꯃꯒꯐꯤꯔꯠꯀꯤ ꯗꯨꯋꯥ ꯇꯧꯍꯜꯂꯤꯃꯦꯕ꯫ ꯏꯁꯤꯡꯗ ꯆꯦꯜꯂꯤꯕ ꯉꯥꯗꯨꯁꯨ ꯑꯜꯂꯥꯍꯅ ꯍꯨꯀꯨꯝ ꯇꯧꯔꯤꯃꯦꯕ, ꯔꯣꯖꯥꯗꯥꯔꯒꯤ ꯃꯒꯐꯤꯔꯠꯀꯤ ꯗꯨꯋꯥ ꯇꯧꯕꯤꯌꯨ, ꯔꯍꯃꯠꯀꯤ ꯗꯨꯋꯥ ꯇꯧꯕꯤꯌꯨ꯫ ꯑꯁꯃꯥꯟꯒꯤ ꯃꯊꯛꯇ ꯄꯥꯏꯔꯤꯕ ꯎꯆꯦꯛ ꯋꯥꯌꯥꯁꯤꯡꯁꯦ ꯁꯤꯗꯁꯨ ꯑꯜꯂꯥꯍꯅ ꯍꯨꯀꯨꯝ ꯇꯧꯔꯤꯃꯦꯕ꯫ ꯚꯥꯏ, ꯖꯃꯤꯟ ꯃꯅꯨꯡꯗ ꯆꯦꯜꯂꯤꯕ ꯆꯤꯎꯇꯤ ꯑꯁꯦ, ꯑꯁꯤꯒꯤ ꯀꯛꯆꯦꯡ ꯃꯆꯥꯁꯦ, ꯑꯁꯤꯗꯁꯨ ꯍꯨꯀꯨꯝ ꯇꯧꯔꯤꯃꯦꯕ ꯑꯜꯂꯥꯍꯅ, ꯔꯣꯖꯥꯗꯥꯔꯒꯤꯗꯃꯛꯇ ꯃꯒꯐꯤꯔꯠꯀꯤ ꯗꯨꯋꯥ ꯇꯧ, ꯔꯍꯃꯠꯀꯤ ꯗꯨꯋꯥ ꯇꯧꯑꯅ꯫ ꯁꯤ ꯂꯣꯏꯅꯃꯛ ꯔꯍꯃꯠ ꯕꯔꯀꯠꯀꯤ ꯗꯨꯋꯥ ꯂꯣꯏꯅꯃꯛ ꯇꯧꯍꯜꯂꯦ꯫ ꯖꯍꯅꯝꯒꯤ ꯊꯣꯡ ꯊꯤꯡꯖꯤꯟꯈ꯭ꯔꯦ, ꯖꯟꯅꯠꯀꯤ ꯊꯣꯡ ꯍꯥꯡꯗꯣꯛꯄꯤꯔꯦ, ꯔꯍꯃꯠꯇꯅ ꯑꯗꯨꯝ ꯊꯥꯊꯕꯤꯔꯛꯑꯦ꯫ ꯁꯤꯒꯤ ꯊꯥꯁꯤꯗ ꯈꯨꯗꯥꯒꯤ ꯀꯁꯝ, ꯏꯟꯁꯥꯟ ꯃꯤꯑꯣꯏꯕꯒꯤ ꯊꯃꯣꯏ, ꯅꯨꯡ ꯑꯣꯏꯅ ꯀꯜꯂꯝꯕ ꯊꯃꯣꯏꯗꯣ ꯑꯗꯨꯛꯀꯤ ꯃꯇꯤꯛ ꯊꯣꯛꯊꯍꯜꯂꯦ꯫ ꯁꯤꯗꯁꯨ ꯑꯩꯒꯤ ꯊꯃꯣꯏꯁꯤꯅ ꯊꯣꯛꯂꯛꯇ꯭ꯔꯕ ꯇꯥꯔꯕ, ꯑꯗꯨ ꯑꯣꯏ ꯇꯥꯔꯒꯗꯤ ꯑꯇꯣꯞꯄ ꯃꯇꯝꯗ ꯊꯣꯛꯅꯉꯥꯏꯒꯤ ꯃꯐꯝ ꯃꯇꯝ ꯑꯃ ꯐꯥꯎꯕ ꯂꯩꯔꯔꯣꯏ꯫ ꯑꯗꯨꯅꯅꯤ ꯑꯩꯈꯣꯏꯅ ꯎꯕ ꯐꯪꯉꯤꯁꯤ ꯀꯔꯤ? ꯔꯝꯖꯥꯟꯗꯅ ꯑꯩꯈꯣꯏ ꯑꯃꯜ ꯏꯕꯥꯗꯠ ꯇꯧꯕꯗꯁꯨ ꯍꯦꯟꯒꯠꯂꯛꯏꯕ, ꯅꯃꯥꯖꯨ ꯁꯣꯟꯕꯗꯁꯨ ꯍꯦꯟꯒꯠꯂꯛꯏꯕ, ꯑꯇꯣꯞꯄ ꯑꯐꯕ ꯑꯃꯜ ꯇꯧꯕꯗꯁꯨ ꯍꯦꯟꯒꯠꯂꯛꯏꯁꯤ꯫ ꯁꯤ ꯀꯔꯤꯒꯤ? ꯑꯜꯂꯥꯍꯅ ꯑꯩꯒꯤ ꯊꯃꯣꯏ ꯃꯅꯨꯡꯗ ꯔꯍꯃꯠ ꯕꯔꯀꯠ ꯃꯌꯥꯝ ꯑꯃ ꯊꯥꯊꯔꯛꯑꯕ ꯃꯇꯨꯡꯗ ꯑꯩꯒꯤ ꯊꯃꯣꯏꯁꯤ ꯕꯤꯜꯀꯨꯜ ꯅꯔꯝ ꯊꯣꯠꯂꯕ, ꯅꯧꯔꯕ ꯃꯇꯨꯡꯗꯨꯗꯅꯦꯕ ꯑꯁꯤ ꯑꯜꯂꯥꯍꯒꯤ ꯃꯥꯏꯀꯩꯔꯣꯝꯗ ꯆꯪꯁꯤꯟꯕꯒꯤ ꯃꯣꯀꯥ ꯐꯪꯍꯜꯂꯛꯏꯁꯦ꯫ ꯁꯤ ꯑꯩꯈꯣꯏꯅ ꯂꯣꯏꯅꯃꯛ ꯒ꯭ꯌꯥꯟ ꯇꯥꯔꯦ꯫ ꯔꯝꯖꯥꯟ ꯍꯥꯏꯔꯤꯁꯤ ꯀꯔꯤ ꯃꯔꯝꯒꯤꯅꯣ? ꯔꯍꯃꯠ ꯀꯌꯥꯝ ꯊꯥꯊꯔꯛꯄꯅꯣ? ꯕꯔꯀꯠ ꯀꯌꯥꯝ ꯊꯥꯊꯔꯛꯄꯅꯣ? ꯑꯗꯨꯅ ꯁꯤꯒꯤ ꯊꯥꯁꯦ ꯁꯈꯤꯒꯤ ꯊꯥꯁꯨ ꯑꯣꯏꯌꯦ꯫ ꯁꯈꯤ ꯍꯥꯏꯕꯗꯤ ꯀꯔꯤ? ꯚꯥꯏ, ꯁꯈꯥꯋꯠ ꯍꯥꯏꯕꯗꯤ ꯄꯤꯖꯕ, ꯄꯤꯊꯛꯄ, ꯄꯤꯊꯣꯛꯄ, ꯁꯗꯀꯥ ꯂꯤꯂꯥ ꯇꯧꯕꯒꯤ ꯊꯥꯁꯨꯅꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯦ ꯑꯗꯨꯛꯀꯤ ꯃꯇꯤꯛ ꯁꯗꯀꯥ ꯂꯤꯂꯥ ꯇꯧꯋꯦ꯫ ꯚꯥꯏ, ꯑꯜꯂꯥꯍꯒꯤ ꯔꯁꯨꯜꯗꯒꯤ ꯍꯦꯟꯅ ꯁꯗꯀꯥ ꯂꯤꯂꯥ ꯇꯧꯕ ꯉꯁꯤ ꯐꯥꯎꯕꯗ ꯀꯅꯥ ꯑꯃ ꯐꯥꯎꯕ ꯂꯥꯛꯑꯔꯣꯏ, ꯂꯥꯛꯁꯨ ꯂꯥꯛꯇ꯭ꯔꯤ꯫ ꯑꯩꯈꯣꯏꯅ ꯕꯥꯔ ꯕꯥꯔ ꯇꯥꯏꯗꯅ ꯑꯜꯂꯥꯍꯒꯤ ꯔꯁꯨꯜꯁꯦ ꯅꯨꯃꯤꯠ 3ꯅꯤ, ꯚꯥꯏ, ꯆꯔꯥ ꯁꯤꯠꯂꯦ꯫ ꯅꯨꯃꯤꯠ 3ꯅꯤ ꯆꯥꯅꯤꯡꯉꯥꯏ ꯊꯛꯅꯤꯡꯉꯥꯏ ꯂꯩꯇꯦꯅ꯫ ꯅꯣꯡꯃ ꯆꯔꯥ ꯁꯤꯠꯄ, ꯅꯣꯡꯃꯅ ꯆꯥꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯦ ꯂꯩꯇꯕꯒꯤꯔꯣ? ꯂꯥꯏꯔꯕꯒꯤꯔꯣꯕ? ꯏꯅꯥꯛ ꯈꯨꯟꯗꯕꯒꯤ ꯆꯥꯕ ꯊꯛꯄ ꯂꯩꯇ꯭ꯔꯤꯕꯔꯣ? ꯈꯨꯗꯥꯒꯤ ꯀꯁꯝ ꯆꯥꯗꯅ ꯍꯥꯏꯔꯤꯕꯁꯤꯅꯤ, ꯑꯜꯂꯥꯍꯅꯗꯤ ꯍꯥꯏꯔꯤꯕꯅꯤ, "ꯑꯦ ꯅꯕꯤꯖꯤ, ꯑꯦ ꯃꯦꯔꯦ ꯍꯕꯤꯕ, ꯅꯪꯅ ꯄꯥꯝꯃꯒꯗꯤ ꯅꯪꯅ ꯁꯤꯠꯇꯣꯔꯛꯏꯕ ꯃꯇꯤꯟ ꯃꯨꯕꯥꯔꯛꯇꯣ ꯑꯗꯨ ꯁꯤꯠꯇꯣꯔꯛꯄꯒ ꯁꯅꯥ ꯑꯣꯜꯍꯟꯕꯤꯒꯦ" ꯍꯥꯏꯕꯁꯤ ꯑꯜꯂꯥꯍꯒꯤ ꯃꯥꯏꯀꯩꯗꯒꯤ ꯍꯥꯏꯔꯛꯏꯃꯦꯕ꯫ ꯅꯪꯅ ꯄꯥꯝꯃꯕ ꯑꯗꯨ ꯑꯣꯏ ꯇꯥꯔꯒꯗꯤ ꯁꯤꯗ ꯑꯁꯨꯛ ꯌꯥꯝꯅ ꯆꯥꯎꯕ ꯆꯤꯡ, ꯎꯍꯠꯀꯤ ꯆꯤꯡ ꯑꯁꯦ, ꯑꯁꯤ ꯈꯨꯗꯛꯇ ꯍꯧꯖꯤꯛ ꯁꯅꯥꯒꯤ ꯑꯣꯜꯍꯟꯒꯦ ꯍꯥꯏꯔꯤꯅꯦꯕ ꯑꯜꯂꯥꯍꯒꯤ ꯔꯁꯨꯜꯗ꯫ ꯑꯜꯂꯥꯍꯒꯤ ꯔꯁꯨꯜꯗ ꯂꯥꯛꯏꯕ ꯃꯥꯜ ꯃꯌꯥꯝꯁꯤꯡꯁꯦ ꯂꯨꯄꯥ ꯂꯤꯁꯤꯡ ꯀꯌꯥ ꯀꯌꯥ ꯂꯥꯛꯈ꯭ꯔꯕꯅꯤ꯫ ꯂꯤꯁꯤꯡ ꯀꯌꯥ ꯀꯌꯥ ꯑꯜꯂꯥꯍꯒꯤ ꯔꯁꯨꯜꯒꯤ ꯃꯍꯥꯛꯀꯤ ꯗꯔꯕꯥꯔꯗ ꯂꯥꯛꯈ꯭ꯔꯕꯅꯦꯕ, ꯁꯗꯀꯥ ꯂꯤꯜꯂꯥ ꯄꯩꯁꯥꯁꯦ꯫ ꯑꯗꯨꯒ ꯇꯧꯕꯇꯕꯨ ꯃꯨꯍꯇꯔꯝ ꯕꯨꯖꯨꯔꯒ ꯗꯣꯁꯇꯣ, ꯖꯕ ꯇꯛ ꯀꯤ ꯑꯗꯨꯒꯤ ꯄꯩꯁꯥ ꯑꯃꯁꯨꯡ ꯑꯗꯨꯒꯤ ꯃꯥꯜꯗꯣ ꯑꯗꯨꯒꯤ ꯃꯐꯝꯗꯨꯗ ꯐꯝꯅ ꯐꯝꯅ ꯑꯜꯂꯥꯍꯒꯤ ꯂꯝꯕꯤꯗ ꯃꯣꯃꯤꯟ ꯕꯟꯗꯥꯁꯤꯡꯁꯤꯗ, ꯂꯥꯏꯔꯕꯁꯤꯡꯁꯤꯗ, ꯑꯅꯪꯕꯁꯤꯡꯁꯤꯗ ꯁꯗꯀꯥ ꯂꯤꯂꯥ ꯇꯧꯗ꯭ꯔꯤ ꯐꯥꯎꯕ ꯃꯐꯝꯗꯨꯗꯒꯤ ꯍꯧꯒꯠꯇꯦ꯫ ꯂꯣꯏꯅꯃꯛ ꯂꯣꯏꯁꯤꯜꯂꯦ꯫ ꯑꯜꯂꯥꯍꯒꯤ ꯔꯁꯨꯜ, ꯅꯥꯎꯖꯨꯕꯤꯜꯂꯥ, ꯂꯥꯏꯔꯕ ꯃꯤꯁꯛ ꯑꯃꯔꯥ? ꯕꯤꯜꯀꯨꯜ ꯅꯠꯇꯦ꯫ ꯑꯗꯨꯕꯨ ꯑꯜꯂꯥꯍꯒꯤ ꯃꯥꯏꯀꯩꯗ ꯂꯥꯛꯄ ꯃꯥꯜ ꯈꯨꯗꯤꯡꯃꯛ ꯑꯁꯦ ꯁꯗꯀꯥ ꯇꯧꯋꯦ꯫ ꯁꯨꯝꯅ ꯈꯛꯀꯤ ꯂꯨꯄꯥ 20,000 ꯑꯃꯨꯛ ꯂꯥꯛꯄ ꯃꯇꯝꯗ ꯁꯗꯀꯥ ꯂꯤꯂꯥ ꯂꯣꯏꯅꯃꯛ ꯇꯧꯊꯣꯛꯈ꯭ꯔꯦ꯫ ꯑꯦꯟꯊꯣꯛꯈ꯭ꯔꯕ ꯃꯇꯨꯡꯗ ꯄꯩꯁꯥ ꯈꯔꯈꯛ ꯂꯦꯝꯍꯧꯕ, ꯑꯍꯤꯡ ꯇꯨꯝꯕ ꯌꯥꯕ ꯅꯠꯇꯦ꯫ ꯑꯃ ꯑꯥꯏꯁꯥ ꯁꯤꯗꯤꯀꯥꯅ ꯍꯥꯏꯌꯦꯕ, "ꯑꯦ ꯑꯜꯂꯥꯍꯒꯤ ꯔꯁꯨꯜ, ꯍꯌꯦꯡ ꯅꯣꯡꯉꯥꯜꯂꯒ ꯁꯤꯒꯤ ꯄꯩꯁꯥꯁꯦ ꯁꯗꯀꯥ ꯂꯤꯂꯥ ꯇꯧꯕꯤꯌꯨ꯫" ꯑꯜꯂꯥꯍꯒꯤ ꯔꯁꯨꯜꯅ ꯍꯥꯏꯕ, "ꯑꯦ ꯍꯨꯃꯩꯔꯥ, ꯅꯍꯥꯛ ꯈꯪꯕ꯭ꯔꯥ? ꯑꯩ ꯉꯁꯤꯒꯤ ꯑꯍꯤꯡꯁꯤ, ꯁꯤꯒꯤ ꯅꯣꯡꯉꯥꯟ ꯐꯥꯎꯕ ꯑꯩꯁꯤ ꯂꯩꯒꯅꯤ ꯑꯃꯁꯨꯡ ꯂꯩꯔꯣꯏ ꯍꯥꯏꯕꯁꯤ ꯅꯍꯥꯛ ꯈꯪꯕ꯭ꯔꯥ?" ꯑꯗꯨꯛꯀꯤ ꯃꯇꯤꯛ ꯐꯤꯀꯔ, ꯑꯗꯨꯛꯀꯤ ꯃꯇꯤꯛ ꯁꯗꯀꯥ ꯂꯤꯂꯥ ꯑꯜꯂꯥꯍꯒꯤ ꯂꯝꯕꯤꯗ ꯁꯤ ꯇꯧꯊꯣꯛꯑꯝꯃꯦ꯫ ꯀꯔꯤ ꯃꯔꯝꯒꯤ ꯁꯗꯀꯥ ꯂꯤꯂꯥ ꯇꯧꯔꯤꯃꯣ? ꯁꯤꯗ ꯀꯔꯤꯅꯣꯕ ꯀꯥꯟꯅꯕ ꯐꯪꯒꯗꯧꯔꯤꯁꯦ? ꯑꯜꯂꯥꯍꯅ ꯃꯣꯃꯤꯟ ꯕꯟꯗꯥꯗ ꯖꯀꯥꯠ ꯄꯤꯌꯨ, ꯁꯗꯀꯥ ꯂꯤꯂꯥ ꯇꯧ ꯍꯥꯏꯔꯤꯁꯤ, ꯁꯤꯒꯤꯁꯤꯗ ꯀꯔꯤꯅꯣꯕ ꯀꯥꯟꯅꯕ ꯐꯪꯉꯤꯁꯤ? ꯋꯥꯍꯩ ꯈꯔꯇꯪ ꯊꯝꯒꯦꯕ, ꯃꯨꯍꯇꯔꯝ ꯕꯨꯖꯨꯔꯒ ꯗꯣꯁꯇꯣ꯫ ꯇꯁꯦꯡꯅꯃꯛꯀꯤ ꯑꯣꯏꯅ ꯑꯩꯅ ꯍꯥꯏꯗꯅ ꯔꯝꯖꯥꯟꯒꯤ ꯊꯥꯁꯤ ꯁꯈꯤꯒꯤ ꯊꯥꯅꯦ, ꯄꯤꯊꯣꯛꯄꯒꯤ ꯊꯥꯅꯦ꯫ ꯃꯇꯝꯁꯨ ꯂꯣꯏꯗꯧꯔꯦ, ꯑꯗꯨꯕꯨ ꯚꯥꯔꯠ ꯄꯤꯊꯣꯛꯄꯒꯤ ꯊꯥꯅꯦꯕ ꯔꯝꯖꯥꯅꯨꯜ ꯃꯨꯕꯥꯔꯛ ꯍꯥꯏꯔꯤꯕꯁꯤ꯫ ꯑꯗꯣ ꯁꯤꯒꯤ ꯃꯇꯥꯡꯗꯅꯦꯕ ꯑꯜꯂꯥꯍꯒꯤ ꯔꯁꯨꯜꯅ ꯔꯝꯖꯥꯟ ꯊꯥꯁꯦ ꯑꯗꯨꯛꯀꯤ ꯃꯇꯤꯛ ꯃꯇꯝ ꯈꯨꯗꯤꯡꯃꯛꯇꯗꯤ ꯑꯗꯨꯝ ꯄꯤꯊꯣꯛꯑꯝꯃꯦꯕ, ꯑꯗꯨꯒ ꯔꯝꯖꯥꯟ ꯊꯥꯁꯤꯗ ꯄꯤꯔꯤꯕ ꯃꯍꯥꯛꯀꯤ ꯁꯗꯀꯥ ꯂꯤꯂꯥꯁꯦ ꯆꯍꯤ ꯆꯨꯞꯄꯗ ꯄꯤꯈ꯭ꯔꯤꯗꯨ ꯑꯗꯨꯒꯤ ꯃꯄꯥ ꯌꯧꯗꯦꯕ ꯔꯝꯖꯥꯟꯗ ꯄꯤꯔꯤꯁꯦ꯫ ꯑꯗꯨꯛꯀꯤ ꯃꯇꯤꯛ ꯗꯕꯜ, ꯇ꯭ꯔꯤꯄꯜ ꯀꯌꯥ ꯍꯦꯟꯒꯠꯍꯟꯈ꯭ꯔꯕꯅꯦꯕ ꯍꯤꯁꯥ ꯀꯌꯥ ꯔꯝꯖꯥꯟꯒꯤ ꯊꯥꯁꯤꯗ꯫ ꯑꯗꯣ ꯑꯜꯂꯥꯍꯅ ꯑꯩꯈꯣꯏꯗ, "من ذا الذي يقرض الله قرضا حسنا", ꯑꯜꯂꯥꯍꯗ ꯅꯈꯣꯏ ꯄꯩꯁꯥꯗꯨ ꯁꯤꯟꯅꯧ, ꯄꯤꯌꯨ, ꯄꯨꯍꯜꯂꯨ, ꯑꯜꯂꯥꯍꯅ ꯄꯨꯒꯦꯅ ꯍꯥꯏꯔꯤꯁꯤꯗ ꯄꯤꯌꯨ, ꯑꯗꯨꯗꯒꯤ ꯍꯦꯟꯅ ꯐꯖꯅ ꯑꯜꯂꯥꯍꯅ ꯄꯤꯒꯅꯤ ꯍꯥꯏꯔꯤꯃꯦꯕ꯫ ꯁꯤ ꯀꯨꯔꯥꯟꯒꯤ ꯃꯅꯨꯡꯗꯅꯦꯕ꯫ وآتوا الزكاة, ꯁꯤ ꯕꯥꯔ ꯕꯥꯔ ꯀꯨꯔꯥꯟꯒꯤ ꯃꯅꯨꯡꯗ ꯖꯀꯥꯠ ꯄꯤꯌꯨ, ꯁꯗꯀꯥ ꯂꯤꯂꯥ ꯇꯧ ꯍꯥꯏꯕꯁꯦ, ꯁꯤꯒꯤꯁꯤ ꯀꯨꯔꯥꯟꯒꯤ ꯃꯅꯨꯡꯗ ꯀꯌꯥꯅꯣ ꯍꯥꯏꯔꯛꯏꯁꯤ? ꯖꯀꯥꯠ ꯄꯤꯌꯨꯅ 42ꯔꯛꯅꯦꯕ ꯍꯥꯏꯔꯤꯕꯁꯤ꯫ 42ꯔꯛ ꯀꯨꯔꯥꯟꯒꯤ ꯃꯅꯨꯡꯗ ꯄꯤꯊꯣꯛꯎ, ꯅꯈꯣꯏꯗ ꯀꯥꯟꯅꯕ ꯐꯪꯒꯅꯤ ꯍꯥꯏꯕꯁꯤ, ꯁꯤꯒꯤꯁꯦ ꯀꯨꯔꯥꯟꯒꯤ ꯃꯅꯨꯡꯗ ꯍꯥꯏꯔꯤꯃꯦꯕ꯫ ꯀꯌꯥꯔꯛ? 42ꯔꯛꯁꯤ ꯍꯨꯀꯨꯃꯟ ꯃꯐꯝ ꯀꯌꯥ ꯍꯥꯏꯔꯤꯃꯦꯕ꯫ ꯍꯨꯀꯨꯃꯟꯗ ꯃꯐꯝ ꯀꯌꯥꯗ ꯑꯜꯂꯥꯍ ꯇꯥꯂꯥꯅ ꯍꯥꯏꯔꯤꯕꯅꯦꯕ ꯄꯤꯊꯣꯛꯑꯣꯅ꯫ ꯀꯔꯤ ꯃꯔꯝꯒꯤ? ꯚꯥꯏ, ꯄꯤꯊꯣꯛꯄꯗ ꯀꯔꯤꯅꯣꯕ ꯅꯈꯣꯏꯗ ꯀꯥꯟꯅꯒꯗꯧꯔꯤꯁꯤ? ꯑꯜꯂꯥꯍꯅ ꯍꯥꯏꯌꯦꯕ, ꯅꯈꯣꯏꯅ ꯀꯔꯤꯒꯨꯝꯕ ꯄꯤꯔꯕ ꯅꯁꯥꯒꯤ ꯃꯥꯜꯁꯤꯡꯗꯨꯗꯒꯤ ꯖꯀꯥꯠ ꯑꯃꯁꯨꯡ ꯁꯗꯀꯥ ꯂꯤꯂꯥ ꯇꯧꯔꯕ, ꯑꯗꯨ ꯑꯣꯏ ꯇꯥꯔꯒꯗꯤ ꯑꯗꯨꯒꯤ ꯃꯥꯜꯗꯨꯒꯤ ꯃꯇꯥꯡꯗ ꯅꯪ ꯃꯊꯥ ꯁꯥꯔꯨꯔꯅꯨ, ꯑꯗꯨꯒꯤ ꯃꯥꯜꯗꯨꯒꯤ ꯃꯇꯥꯡꯗ ꯅꯍꯥꯛ ꯋꯥꯔꯨꯔꯅꯨ, ꯄꯔꯤꯁꯥꯅꯤ ꯑꯣꯏꯔꯨꯔꯅꯨ ꯁꯤꯅꯦꯕ ꯑꯜꯂꯥꯍꯅ ꯍꯥꯏꯔꯤꯕꯁꯦ꯫ ꯑꯗꯨꯒꯤ ꯃꯥꯜꯗꯨꯒꯤ ꯃꯇꯥꯡꯗ, ꯑꯗꯨꯒꯤ ꯃꯥꯜ ꯑꯗꯣ ꯑꯩꯅ ꯍꯤꯐꯥꯖꯠ ꯇꯧꯕꯒꯤ ꯖꯤꯝꯃꯦꯗꯥꯔꯤ ꯑꯩ ꯏꯁꯥꯅ ꯂꯧꯔꯕꯅꯤ, ꯀꯔꯤꯝꯇ ꯈꯜꯂꯨꯔꯒꯅꯨ꯫ ꯑꯗꯨꯒ ꯅꯪꯅ ꯄꯤꯔꯤꯕ ꯃꯥꯜꯗꯣ ꯑꯗꯨꯗꯒꯤ ꯁꯔꯨꯛ 10 ꯍꯦꯟꯒꯠꯅ ꯑꯜꯂꯥꯍꯅ ꯄꯤꯅꯉꯥꯏꯒꯤꯗꯃꯛꯇꯅꯤ ꯅꯈꯣꯏꯗ ꯍꯨꯀꯨꯝ ꯇꯧꯔꯤꯁꯦꯅ ꯑꯜꯂꯥꯍꯅ ꯍꯥꯏꯌꯦ꯫ ꯁꯤ ꯁꯦꯡꯉꯕ ꯋꯥꯅꯤ꯫ ꯄꯥꯀꯤꯁꯇꯥꯟꯒꯤ ꯄꯤꯔ ꯁꯥꯍꯕ ꯃꯍꯥꯛꯅ ꯍꯥꯏꯌꯦꯕ, ꯍꯖꯥꯔꯣ ꯗꯐꯥ, ꯂꯤꯁꯤꯡ ꯀꯌꯥꯔꯛ ꯑꯁꯨꯝꯅꯈꯛꯀꯤ ꯂꯨꯄꯥ ꯑꯃꯁꯤꯅ 10, ꯂꯨꯄꯥ 1 ꯑꯜꯂꯥꯍꯒꯤ ꯂꯝꯕꯤꯗ ꯁꯗꯀꯥ ꯄꯤꯕꯁꯤꯅ 10ꯁꯦ, ꯁꯤꯒꯤ ꯂꯨꯄꯥꯁꯤꯒꯤ ꯕꯗꯂꯥꯗ ꯂꯨꯄꯥ 10 ꯍꯜꯂꯒ ꯄꯤꯔꯛꯄꯁꯤ ꯃꯥꯒꯤ ꯃꯃꯤꯠꯇ ꯂꯤꯁꯤꯡ ꯀꯌꯥꯔꯛ ꯎꯕ ꯐꯪꯉꯦ ꯗꯨꯅꯤꯌꯥꯗ꯫ ꯑꯥꯈꯤꯔꯠꯀꯤ ꯋꯥꯔꯤ ꯅꯠꯇꯦꯀꯣ꯫ ꯁꯗꯀꯥ ꯂꯤꯂꯥ ꯇꯧꯔꯤꯁꯦ ꯑꯥꯈꯤꯔꯠꯇꯁꯨ ꯖꯈꯤꯔꯥ ꯑꯣꯏꯔꯝꯒꯗꯧꯔꯤꯃꯦꯕ꯫ ꯑꯩꯅ ꯍꯧꯖꯤꯛ ꯍꯧꯖꯤꯛ ꯈꯟꯅꯔꯤꯕꯁꯤꯗꯤ ꯑꯩꯒꯤ ꯗꯨꯅꯤꯌꯥꯗ ꯑꯩꯅ ꯑꯜꯂꯥꯍꯒꯤ ꯂꯝꯕꯤꯗ ꯄꯤꯊꯣꯛꯄ ꯁꯗꯀꯥ ꯂꯤꯂꯥ ꯇꯧꯕ ꯃꯇꯝꯗ ꯀꯔꯤ ꯀꯥꯟꯅꯕ ꯐꯪꯒꯗꯧꯔꯤꯕꯅꯣ ꯍꯥꯏꯕꯁꯤ ꯗꯨꯅꯤꯌꯥꯗ ꯁꯤꯅꯦꯕ ꯑꯩꯈꯣꯏꯅ ꯈꯟꯅꯔꯤꯁꯦ꯫ ꯃꯍꯥꯛꯅ ꯍꯥꯏꯌꯦꯕ, ꯍꯖꯥꯔꯣ ꯗꯐꯥ, ꯂꯤꯁꯤꯡ ꯀꯌꯥꯔꯛ ꯑꯩ ꯏꯁꯥꯒꯤ ꯏꯃꯤꯠꯁꯤꯅ ꯂꯨꯄꯥ 1 ꯁꯗꯀꯥ ꯇꯧꯕ ꯃꯇꯝꯗ ꯂꯨꯄꯥ 10 ꯑꯗꯨꯒꯤ ꯕꯗꯂꯥꯗ ꯆꯪꯉꯛꯄꯁꯦ ꯑꯩꯒꯤ ꯏꯃꯤꯠꯁꯤꯅ ꯀꯌꯥꯔꯛ, ꯂꯤꯁꯤꯡ ꯀꯌꯥꯔꯛ ꯎꯕ ꯐꯪꯉꯤ ꯍꯥꯏꯕꯁꯦ꯫ ꯑꯜꯂꯥꯍꯅ ꯀꯨꯔꯥꯟꯒꯤ ꯃꯅꯨꯡꯗꯁꯨ ꯍꯥꯏꯔꯤꯃꯦꯕ, "إن الذين آمنوا وعملوا الصالحات وأقاموا الصلاة وآتوا الزكاة لهم أجرهم عند ربهم ولا خوف عليهم ولا هم يحزنون." ꯑꯗꯨꯒꯤ ꯃꯥꯜꯗꯨꯒꯤ ꯃꯇꯥꯡꯗ ꯅꯍꯥꯛ ꯀꯔꯤꯝꯇ ꯋꯥꯔꯨꯒꯅꯨ, ꯃꯊꯥ ꯁꯥꯔꯨꯒꯅꯨ, ꯑꯩꯅ ꯍꯤꯐꯥꯖꯠ ꯇꯧꯔꯗꯕꯅꯤ ꯍꯥꯏꯔꯤꯃꯦ꯫ ꯁꯨꯝꯅꯈꯛꯀꯤ 2.5% ꯈꯛ ꯑꯜꯂꯥꯍꯒꯤ ꯃꯥꯏꯀꯩꯗ ꯁꯗꯀꯥ ꯂꯤꯜꯂꯥ ꯇꯧꯕ ꯃꯇꯝꯗ ꯑꯩꯈꯣꯏꯒꯤ 98%ꯁꯤ, ꯁꯤꯒꯤꯁꯤ ꯑꯜꯂꯥꯍꯅ ꯍꯦꯐꯥꯖꯠ ꯇꯧꯕꯤꯔꯤꯃꯦ꯫ ꯑꯗꯨꯒ ꯑꯃꯨꯛꯀ ꯑꯗꯨꯒꯤ 2.5ꯇꯨꯒꯤ ꯕꯗꯂꯥꯗ ꯑꯃꯨꯛꯀ ꯁꯔꯨꯛ 10 ꯍꯦꯟꯒꯠꯂꯒ ꯑꯜꯂꯥꯍꯅ ꯑꯩꯒꯤ ꯃꯥꯜꯗ ꯏꯖꯥꯐꯥ ꯇꯧꯍꯟꯒꯗꯧꯔꯤꯕꯅꯤ꯫ ꯁꯤ ꯑꯩꯈꯣꯏ ꯈꯪꯕ ꯉꯝꯗꯦꯕ, ꯀꯔꯝꯍꯥꯏꯅꯅꯣ? ꯖꯀꯥꯠ ꯄꯤꯗ꯭ꯔꯕ, ꯑꯗꯨ ꯑꯣꯏ ꯇꯥꯔꯒꯗꯤ ꯑꯜꯂꯥꯍꯒꯤ ꯃꯥꯏꯀꯩꯗ ꯃꯥꯒꯤ ꯃꯁꯥꯗ ꯅꯨꯡꯉꯥꯏꯇꯕ ꯑꯃꯁꯨꯡ ꯄꯔꯤꯁꯥꯅꯤ ꯑꯣꯏꯕ ꯍꯥꯗꯁꯥꯠ ꯀꯌꯥ ꯊꯣꯛꯍꯜꯂꯒ, ꯑꯜꯂꯥꯍꯅ ꯃꯥꯅ ꯊꯝꯃꯤꯕ ꯃꯥꯜ, ꯖꯀꯥꯠ ꯄꯤꯗꯕ ꯊꯝꯃꯤꯕ ꯑꯁꯦꯡꯗꯕ ꯃꯥꯜꯗꯣ, ꯑꯗꯨꯒꯤ ꯃꯥꯜꯗꯣ ꯑꯃꯨꯛ ꯈꯔꯆ ꯇꯧꯍꯟꯈꯤ꯫ ꯍꯣꯁꯄꯤꯇꯥꯜꯗ ꯑꯦꯛꯁꯤꯗꯦꯟ ꯀꯌꯥ ꯊꯣꯛꯍꯜꯂꯒ, ꯅꯠꯇ꯭ꯔꯒꯅ ꯍꯥꯗꯁꯥꯠ ꯀꯌꯥ ꯊꯣꯛꯍꯜꯂꯒ, ꯑꯋꯥꯕ ꯀꯌꯥ ꯊꯣꯛꯍꯜꯂꯒ, ꯑꯅꯥꯕ ꯀꯌꯥ ꯊꯣꯛꯍꯜꯂꯒ ꯉꯁꯥꯏꯒꯤ ꯃꯥꯜꯗꯣ ꯂꯣꯏꯅꯃꯛ ꯈꯔꯆ ꯇꯧꯍꯟꯈꯤꯕ꯫ ꯑꯩꯈꯣꯏꯅ ꯈꯜꯂꯤꯁꯤꯅ ꯀꯔꯤ? ꯍꯣꯁꯄꯤꯇꯥꯜꯗ, ꯑꯅꯥꯕꯗ, ꯑꯌꯦꯛꯄꯗ, ꯑꯃꯗ ꯑꯃꯗ, ꯅꯨꯄꯤꯗ, ꯑꯉꯥꯡꯗ ꯂꯣꯏꯅ ꯆꯠꯈꯤꯕꯅꯦꯅ꯫ ꯈꯨꯗꯥꯒꯤ ꯀꯁꯝ, ꯑꯩꯅ ꯖꯀꯥꯠ ꯄꯤꯗꯕꯗꯒꯤ, ꯑꯗꯨꯒꯤ ꯖꯀꯥꯠ ꯄꯤꯗꯕꯗꯨꯒꯤ ꯃꯍꯨꯠꯇ ꯑꯜꯂꯥꯍꯅ ꯑꯩꯒꯤ ꯃꯥꯜꯗꯣ ꯍꯦꯐꯥꯖꯠ ꯇꯧꯗ꯭ꯔꯤꯕꯅꯦ꯫ ꯁꯤ ꯑꯩꯈꯣꯏꯅ ꯈꯪꯕ ꯉꯝꯗꯦ꯫ ꯀꯔꯤꯒꯨꯝꯕ ꯑꯩꯅ ꯖꯀꯥꯠ ꯄꯤꯔꯕ ꯑꯗꯨꯒꯤ ꯃꯥꯜꯗꯨꯗ ꯍꯦꯐꯥꯖꯠꯁꯨ ꯇꯧꯕꯤꯒꯅꯤ, ꯑꯗꯨꯒ ꯑꯩꯅ 2.5 ꯄꯤꯊꯣꯛꯈ꯭ꯔꯤꯁꯤꯒꯤ 10% ꯑꯃꯨꯛꯀ ꯍꯦꯟꯅ ꯑꯜꯂꯥꯍ ꯇꯥꯂꯥꯅ ꯄꯤꯕꯤꯔꯛꯀꯗꯧꯔꯤꯅꯤ꯫ ꯁꯤ ꯑꯩꯈꯣꯏꯅ ꯈꯪꯕ ꯉꯝꯗ꯭ꯔꯦꯕ, ꯃꯨꯍꯇꯔꯝ ꯕꯨꯖꯨꯔꯒꯣ ꯗꯣꯁꯇꯣ꯫ ꯑꯗꯨꯅ ꯑꯁꯥꯏꯅ ꯍꯥꯏꯔꯤꯗꯅ ꯀꯔꯤ? ꯔꯝꯖꯥꯟꯁꯦ ꯁꯈꯤꯒꯤ ꯊꯥꯅꯦꯅ, ꯄꯤꯊꯣꯛꯄꯒꯤ ꯊꯥꯅꯦꯅꯀꯣ꯫ ꯑꯩꯈꯣꯏꯅ ꯄꯤꯅꯤꯡꯗ꯭ꯔꯤꯕ ꯄꯣꯠꯁꯛꯁꯦ, ꯁꯤꯒꯤꯁꯦ ꯊꯃꯣꯏꯒꯤ ꯑꯣꯏꯕ ꯄꯣꯠꯁꯛꯅꯦꯕ, ꯊꯃꯣꯏꯒꯤ ꯂꯥꯏꯅꯥ, ꯉꯁꯥꯏꯒꯤ ꯍꯩꯅꯕꯤ ꯊꯝꯈꯤꯕ, ꯁꯨꯛꯄꯤ ꯄꯤꯗꯕ, ꯁꯨꯛꯄꯤ ꯄꯤꯖꯗꯕ, ꯄꯤꯊꯣꯛꯈ꯭ꯔꯒ, ꯄꯤꯖꯈ꯭ꯔꯒ ꯋꯥꯈꯜꯗ ꯅꯨꯡꯉꯥꯏꯇꯕ ꯑꯃ ꯄꯣꯛꯄꯁꯦ, ꯁꯤ ꯉꯁꯥꯏꯒꯤ ꯍꯩꯅꯕꯤꯒꯤ ꯊꯃꯣꯏꯒꯤ ꯂꯥꯏꯅꯥꯅꯦꯕ꯫ ꯁꯤ ꯑꯜꯂꯥꯍꯒꯤ ꯃꯥꯏꯀꯩꯗꯒꯤ ꯅꯠꯇꯦꯕ꯫ ꯔꯝꯖꯥꯟꯗꯗꯤ, ꯔꯝꯖꯥꯟꯒꯤ ꯊꯥꯁꯤꯗꯗꯤ ꯑꯃꯨꯛ ꯍꯦꯟꯅ ꯑꯩꯅ ꯖꯨꯃꯥꯒꯤ ꯅꯨꯃꯤꯠꯇ ꯂꯨꯄꯥ 10 ꯍꯥꯞꯄꯝꯕꯁꯦ ꯗꯕꯜ ꯍꯥꯞꯐꯝ ꯊꯣꯛꯄꯅꯦꯕ꯫ ꯈꯨꯗꯥꯒꯤ ꯀꯁꯝ, ꯗꯕꯜ ꯍꯥꯞꯐꯝ ꯊꯣꯛꯄꯅꯤ, ꯂꯨꯄꯥ 20 ꯍꯥꯞꯐꯝ ꯊꯣꯛꯄꯅꯤ꯫ ꯀꯔꯤ? ꯍꯥꯟꯅꯒꯤ ꯊꯃꯣꯏꯗꯨꯗꯒꯤ ꯑꯃꯨꯛ ꯍꯦꯟꯅ ꯑꯜꯂꯥꯍ ꯇꯥꯂꯥꯅ ꯊꯃꯣꯏꯗ ꯅꯧꯊꯣꯛꯍꯟꯈ꯭ꯔꯕꯅꯦꯕ꯫ ꯍꯥꯟꯅ ꯑꯩꯈꯣꯏꯅ ꯁꯗꯀꯥ ꯂꯤꯜꯂꯥ ꯄꯤꯔꯝꯃꯤꯕ ꯈꯔ ꯈꯖꯤꯛꯇꯣ, ꯑꯗꯨꯗꯒꯤ ꯑꯃꯨꯛꯀ ꯗꯕꯜ ꯍꯦꯟꯅ ꯄꯤꯐꯝ ꯊꯣꯛꯏꯃꯦꯕ ꯔꯝꯖꯥꯟꯗ꯫ ꯄꯤꯗ꯭ꯔꯤꯁꯦ ꯀꯔꯤꯒꯤ? ꯑꯩꯅ ꯍꯩꯅꯕꯤ ꯊꯝꯈꯤꯕꯗꯨꯅꯦꯕ꯫ ꯍꯧꯖꯤꯛ ꯃꯁꯖꯤꯗꯀꯤ ꯃꯇꯥꯡꯗ ꯑꯩꯈꯣꯏ ꯀꯂꯦꯛꯁꯟ ꯇꯧꯕ ꯃꯇꯝꯗꯁꯨ ꯑꯩꯈꯣꯏꯅ ꯄꯤꯅꯤꯡꯗ꯭ꯔꯤꯕ ꯄꯣꯠꯁꯛꯁꯦ ꯍꯩꯅꯕ ꯄꯤꯗꯕ, ꯁꯨꯛꯄꯤ ꯄꯤꯗꯕ ꯍꯩꯅꯕ ꯊꯝꯈꯤꯕꯗꯨ ꯑꯗꯨꯅꯅꯦꯕ꯫ ꯑꯗꯨꯅ ꯑꯩꯈꯣꯏꯅ ꯖꯕꯔꯗꯁꯇꯤ ꯇꯧꯔꯒꯁꯨ, ꯃꯉꯣꯟꯗꯒꯤ ꯂꯧꯔꯒꯁꯨ, ꯑꯜꯂꯥꯍꯒꯤ ꯔꯍꯃꯠ ꯀꯔꯝꯗꯒꯤ ꯃꯥꯒꯤ ꯅꯝꯗꯅ ꯃꯥꯅ ꯄꯤꯅꯤꯡꯗ꯭ꯔꯦ, ꯄꯩꯁꯥꯗꯤ ꯄꯤꯕ ꯍꯩꯅꯗꯕꯅꯤꯅ꯫ ꯑꯗꯨ ꯑꯣꯏꯔꯒꯁꯨ ꯅꯝꯗꯅ ꯂꯧꯔꯒꯗꯤ, ꯑꯗꯨ ꯂꯥꯁꯇꯗꯤ ꯃꯥꯒꯤ ꯊꯃꯣꯏ ꯃꯅꯨꯡꯗ ꯈꯪꯉꯒꯗꯤ, "ꯑꯜꯍꯝꯗꯨꯂꯤꯜꯂꯥꯍ, ꯑꯩ ꯑꯜꯂꯥꯍꯒꯤ ꯃꯥꯏꯀꯩꯗꯅꯤ, ꯃꯁꯖꯤꯗꯀꯤꯗꯃꯛꯇ ꯏꯝꯗꯥꯗ ꯇꯧꯈꯤꯕꯅꯦꯅ" ꯃꯥꯒꯤ ꯊꯃꯣꯏꯗꯨ ꯁꯦꯡꯉꯛꯀꯅꯤ꯫ ꯑꯗꯨꯒꯤ ꯄꯩꯁꯥꯗꯨꯅ ꯏꯟꯁꯥꯜꯂꯥꯍ ꯑꯜꯂꯥꯍꯒꯤ ꯃꯥꯏꯀꯩꯗ ꯑꯥꯈꯤꯔꯠꯇ ꯈꯖꯥꯅꯥ ꯑꯣꯏꯅ ꯃꯥꯒꯤ ꯃꯃꯤꯡꯗ ꯁꯥꯍꯤꯕꯥꯏꯟ ꯑꯣꯏꯅ ꯂꯥꯛꯀꯗꯧꯔꯤꯃꯦꯕ ꯍꯌꯦꯡ ꯀꯌꯥꯃꯠꯀꯤ ꯅꯨꯃꯤꯠ꯫ ꯑꯗꯨ ꯃꯥꯒꯤ ꯀꯥꯟꯅꯕ ꯐꯪꯒꯗꯧꯔꯤꯃꯦꯕ꯫ ꯑꯜꯂꯥꯍꯅ ꯀꯁꯝ ꯆꯥꯏꯌꯦꯕ ꯄꯣꯠꯂꯝ ꯑꯍꯨꯝꯗ, ꯑꯜꯂꯥꯍꯅ ꯀꯁꯝ ꯆꯥꯏꯌꯦꯕ ꯄꯣꯠꯂꯝ ꯑꯍꯨꯝꯗ꯫ "ثلاث أقسم عليهن ما نقصت صدقة من المال"꯫ ꯄꯣꯠꯂꯝ ꯑꯍꯨꯝꯗ ꯀꯁꯝ ꯆꯥꯏꯕ, ꯈꯨꯗꯥꯒꯤ ꯀꯁꯝ, ꯑꯜꯂꯥꯍꯅ ꯄꯣꯠꯂꯝ ꯑꯍꯨꯝꯁꯤꯗ, ꯑꯜꯂꯥꯍꯒꯤ ꯔꯁꯨꯜꯒꯤ ꯍꯗꯤꯁꯅꯤ, ꯑꯗꯨꯒꯤ ꯃꯐꯝꯅꯤ꯫ ꯄꯣꯠꯂꯝ ꯑꯍꯨꯝꯗ, ꯖꯣ ꯁꯗꯀꯥ ꯂꯤꯜꯂꯥ ꯇꯧꯔꯤꯕ, ꯖꯣ ꯖꯀꯥꯠ ꯄꯤꯔꯤꯕ ꯑꯜꯂꯥꯍꯒꯤ ꯃꯥꯏꯀꯩꯗ, ꯃꯥꯒꯤ ꯃꯥꯜꯁꯤꯗ ꯀꯩꯗꯧꯅꯨꯡꯗ ꯋꯥꯠꯍꯟꯗꯦ, ꯍꯦꯟꯒꯠꯍꯟꯕ ꯉꯥꯛꯇꯅꯦꯅ ꯑꯜꯂꯥꯍꯅ꯫ ꯑꯗꯨꯒ ꯑꯃꯅ ꯀꯔꯤꯅꯣ ꯍꯥꯏꯕ ꯃꯇꯝꯗ, ꯑꯔꯤꯛꯄ ꯃꯤꯁꯤ, ꯁꯤꯒꯤꯁꯤ ꯑꯜꯂꯥꯍꯅ ꯁꯨꯛꯅꯨꯡ ꯅꯨꯡꯁꯤꯗꯦꯕ꯫ ꯃꯥ ꯑꯍꯤꯡ ꯆꯨꯞꯄ ꯑꯃ ꯏꯕꯥꯗꯠ ꯇꯧꯁꯅꯨ, ꯃꯥ ꯅꯃꯥꯖꯤ ꯑꯣꯏꯁꯅꯨ, ꯃꯥ ꯍꯥꯖꯤ ꯑꯣꯏꯁꯅꯨ, ꯎꯝꯔꯥ ꯀꯌꯥꯔꯛ ꯆꯠꯆꯁꯅꯨ, ꯑꯇꯣꯞꯄ ꯊꯕꯛ ꯑꯃꯜ ꯀꯌꯥ ꯇꯧꯁꯅꯨ, ꯃꯥꯅ ꯂꯤꯛꯑꯕ, ꯃꯥ ꯑꯃꯜ ꯏꯕꯥꯗꯠ ꯀꯌꯥ ꯇꯧꯁꯅꯨ, ꯑꯗꯨꯒꯤ ꯑꯃꯜ ꯏꯕꯥꯗꯠ ꯇꯧꯔꯤꯕ ꯅꯨꯄꯥꯗꯣ ꯁꯩꯇꯥꯟꯅ ꯁꯨꯛꯀꯤ ꯀꯤꯗꯦꯕ, ꯂꯤꯛꯏꯕ ꯃꯤꯗꯨ꯫ ꯁꯩꯇꯥꯟꯅ ꯁꯨꯛꯀꯤ ꯀꯤꯕ ꯄꯣꯛꯇꯦꯕ꯫ ꯑꯗꯨꯒ ꯖꯣ ꯑꯃꯜ ꯏꯕꯥꯗꯠꯇꯅ ꯌꯥꯝꯅ ꯌꯥꯎꯗꯕ, ꯑꯗꯨꯒ ꯑꯜꯂꯥꯍꯒꯤ ꯃꯥꯏꯀꯩꯗ ꯄꯤꯊꯣꯛꯏꯕ ꯃꯤ ꯑꯗꯣ, ꯑꯗꯨ ꯈꯨꯗꯥꯒꯤ ꯀꯁꯝ ꯁꯩꯇꯥꯟꯅ ꯀꯤꯔꯒ ꯂꯩꯌꯦꯕ꯫ ꯀꯅꯥꯅ ꯈꯪꯒꯅꯤ, ꯃꯥꯅ ꯄꯤꯊꯣꯛꯏꯕ ꯁꯗꯀꯥ ꯂꯤꯜꯂꯥꯁꯤꯒꯤ ꯖꯔꯤꯌꯥꯗ ꯃꯥꯁꯤ ꯃꯒꯐꯤꯔꯠ ꯇꯧꯕꯤꯈꯤꯒꯗ꯭ꯔꯥ ꯍꯥꯏꯕꯒꯤ ꯑꯀꯤꯕ ꯁꯩꯇꯥꯟ ꯃꯇꯝ ꯆꯨꯞꯄꯗ ꯂꯩꯔꯝꯃꯦ꯫ ꯑꯗꯨꯒ ꯖꯀꯥꯠ ꯄꯤꯌꯣꯅ ꯑꯜꯂꯥꯍ ꯇꯥꯂꯥꯅ ꯍꯥꯏꯔꯤꯕꯁꯦ, ꯃꯥꯅ ꯀꯔꯤꯒꯨꯝꯕ 2.5ꯁꯤ ꯖꯀꯥꯠꯁꯤ ꯂꯧꯊꯣꯛꯈ꯭ꯔꯒꯗꯤ ꯃꯥꯁꯤ ꯑꯔꯤꯛꯄꯒꯤ ꯂꯤꯁꯇꯨꯗꯒꯤ ꯂꯧꯊꯣꯛꯑꯦꯕ꯫ ꯑꯗꯨꯒ ꯑꯩꯈꯣꯏꯒꯤ ꯂꯤꯛꯇꯕ ꯃꯤ, ꯄꯩꯁꯥ ꯌꯥꯝꯅ ꯁꯗꯀꯥ ꯂꯤꯜꯂꯥ ꯁꯈꯤ ꯑꯣꯏꯔꯤꯕ ꯁꯈꯥꯋꯠꯇꯨ ꯑꯗꯨꯒꯤ ꯃꯅꯨꯡꯗ ꯆꯜꯍꯟꯗ꯭ꯔꯤꯑꯕ꯫ ꯑꯔꯤꯛꯄꯒꯤ ꯂꯤꯁꯇꯨꯗꯒꯤ ꯂꯧꯊꯣꯛꯅꯉꯥꯏꯒꯤꯗꯃꯛꯇꯅꯦꯕ ꯖꯀꯥꯠ ꯄꯤꯌꯣꯅ ꯍꯥꯏꯔꯤꯕꯁꯤ꯫ ꯑꯗꯨꯒ ꯂꯤꯛꯇꯕ ꯃꯤꯗꯨ, ꯌꯥꯝꯅ ꯄꯩꯁꯥ ꯄꯤꯊꯣꯛꯏꯕ ꯃꯤꯗꯨꯒꯤ ꯂꯤꯁꯇꯗꯤ ꯆꯜꯍꯟꯗ꯭ꯔꯤꯑꯕ꯫ 2.5ꯇꯒꯤ ꯍꯦꯟꯒꯠꯅ ꯄꯤꯔꯤꯕ ꯃꯤꯗꯨ ꯑꯃꯨꯛꯀ ꯁꯈꯥꯋꯠꯀꯤ ꯃꯅꯨꯡꯗꯅꯦꯕ ꯆꯜꯍꯟꯒꯗꯧꯔꯤꯕ꯫ ꯁꯥꯃꯔꯤ ꯍꯥꯏꯁꯤ ꯈꯪꯉꯤꯗꯅ, ꯍꯖꯔꯠ ꯃꯨꯁꯥꯅ ꯀꯣꯍꯦꯇꯨꯔꯗ ꯑꯜꯂꯥꯍꯒ ꯋꯥꯔꯤ ꯁꯥꯟꯅꯕ ꯆꯠꯈ꯭ꯔꯤꯉꯩꯗ ꯍꯧꯖꯤꯛꯀꯤ ꯁꯥꯃꯔꯤ ꯍꯥꯏꯔꯤꯁꯤ ꯍꯖꯔꯠ ꯖꯤꯕ꯭ꯔꯥꯏꯜꯅ ꯌꯣꯛꯏꯃꯤ꯫ ꯍꯖꯔꯠ ꯖꯤꯕ꯭ꯔꯥꯏꯜꯅ ꯌꯣꯛꯄꯅꯦꯕ꯫ ꯃꯥꯅ ꯍꯖꯔꯠ ꯖꯤꯕ꯭ꯔꯥꯏꯜꯒꯤ ꯈꯣꯡꯒꯨꯟꯗꯨꯗꯒꯤ ꯂꯩꯕꯥꯛ ꯈꯔ ꯂꯧꯊꯣꯛꯑꯒ ꯁꯅꯥꯒꯤ ꯑꯩꯈꯣꯏꯒꯤ ꯄꯨꯇ꯭ꯂꯥ ꯑꯃ ꯁꯥꯔꯒ ꯍꯧꯖꯤꯛꯀꯤ ꯂꯩꯕꯥꯛꯁꯦ ꯍꯥꯞꯆꯤꯟꯕ ꯃꯇꯝꯗꯗꯤ ꯈꯣꯡꯉꯛꯑꯦ꯫ ꯈꯣꯡꯉꯛꯄ ꯃꯇꯝꯗ ꯁꯥꯃꯔꯤꯁꯤꯅ ꯍꯥꯏꯔꯦ, "ꯅꯈꯣꯏꯒꯤ ꯃꯄꯨꯁꯦ ꯃꯨꯁꯥꯅ ꯍꯥꯏꯔꯤꯕ ꯃꯄꯨꯗꯨ ꯅꯠꯇꯦ, ꯁꯤꯒꯤꯁꯤ ꯅꯈꯣꯏꯒꯤ ꯃꯄꯨꯅꯤ, ꯁꯤꯗ ꯂꯥꯠꯂꯣ" ꯍꯥꯏꯕ ꯃꯇꯝꯗ ꯃꯤ ꯂꯤꯁꯤꯡ ꯀꯌꯥ ꯑꯗꯨꯒꯤꯗꯨꯗ ꯂꯥꯠꯈ꯭ꯔꯝꯃꯦ꯫ ꯍꯖꯔꯠ ꯃꯨꯁꯥꯅ ꯂꯥꯛꯄ ꯃꯇꯝꯗꯗꯤ ꯁꯤꯔꯛ ꯇꯧꯔꯝꯃꯦ, ꯑꯜꯂꯥꯍꯒꯤ ꯑꯇꯣꯞꯄ ꯄꯣꯠꯁꯛ ꯑꯃ ꯂꯥꯠꯂꯝꯃꯦ ꯍꯥꯏꯕ ꯃꯇꯝꯁꯤꯗ ꯑꯜꯂꯥꯍꯗ ꯍꯥꯏꯖꯔꯦ, ꯑꯜꯂꯥꯍꯅ ꯍꯨꯀꯨꯝ ꯇꯧꯔꯛꯑꯦ, ꯑꯗꯨꯒꯤ ꯕꯨꯠꯇꯨꯗ ꯂꯥꯠꯂꯤꯕ ꯃꯤꯁꯤꯡꯗꯣ ꯂꯣꯏꯅꯃꯛ ꯀꯇꯜ ꯇꯧꯁꯤꯅꯦꯕ, ꯈꯨꯗꯛꯇ ꯂꯣꯏꯁꯤꯜꯂꯨꯁꯤꯅꯦꯕ꯫ ꯈꯨꯗꯛꯇꯅꯦꯕ ꯂꯣꯏꯁꯤꯜꯂꯤꯁꯤ꯫ ꯑꯗꯨꯒ ꯁꯥꯃꯔꯤ ꯍꯥꯏꯔꯤꯕ ꯅꯨꯄꯥꯁꯤꯒꯤ ꯍꯦꯛ ꯃꯄꯥꯁꯤ ꯌꯧꯔꯛꯄ ꯃꯇꯝꯗ ꯍꯖꯔꯠ ꯃꯨꯁꯥꯅ, "ꯑꯦ ꯃꯨꯁꯥ, ꯅꯪ ꯉꯥꯏꯈꯣ, ꯃꯉꯣꯟꯗ ꯀꯇꯜ ꯇꯧꯔꯨꯅꯨ, ꯃꯥꯅ ꯂꯣꯏꯅꯃꯛ ꯕꯦꯀꯥꯍꯟꯕꯅꯤ, ꯁꯤꯔꯛ ꯑꯣꯏꯍꯟꯕꯅꯤ, ꯃꯨꯅꯥꯐꯤꯛ ꯑꯣꯏꯍꯟꯕꯅꯤ, ꯑꯗꯨ ꯑꯣꯏꯔꯒꯁꯨ ꯃꯥꯗꯤ ꯍꯥꯠꯀꯅꯨ" ꯁꯤꯅꯦꯕ ꯍꯥꯏꯔꯤꯁꯤ꯫ ꯃꯁꯥꯒꯤ ꯃꯣꯠ ꯂꯥꯛꯑꯒ ꯁꯤ ꯆꯠꯈꯤꯅꯤ, ꯃꯥ ꯍꯥꯠꯀꯅꯨ ꯁꯤꯅꯦꯕ ꯍꯥꯏꯔꯤꯁꯤ꯫ ꯍꯖꯔꯠ ꯃꯨꯁꯥꯅ, "ꯑꯦ ꯕꯥꯔꯤ ꯇꯥꯂꯥ, ꯑꯁꯨꯛ ꯌꯥꯝꯅ ꯆꯥꯎꯕ ꯒꯨꯅꯥꯍꯒꯥꯔ, ꯃꯥꯅ ꯂꯣꯏꯅꯃꯛ ꯒꯨꯅꯥꯍꯒꯤ ꯃꯅꯨꯡꯗ ꯂꯣꯏꯅꯃꯛ ꯆꯜꯍꯟꯈ꯭ꯔꯒ, ꯃꯥꯁꯤꯗꯤ ꯕꯗꯔꯖꯥꯏ ꯎꯂꯥ ꯑꯍꯥꯟꯕꯗ ꯍꯥꯠꯇꯣꯛꯀꯗꯕꯅꯤ" ꯍꯥꯏꯕ ꯃꯇꯝꯗ, "ꯑꯦ ꯃꯨꯁꯥ, ꯃꯁꯥꯒꯤ ꯃꯣꯠ ꯂꯥꯛꯀꯅꯤ, ꯑꯗꯨ ꯍꯥꯠꯂꯨ꯫ ꯀꯔꯤꯒꯤꯅꯣ? ꯃꯁꯤꯒꯤ ꯀꯟꯕ ꯃꯨꯅꯥꯐꯤꯛ ꯑꯁꯤ ꯒꯨꯅꯥꯍꯒꯥꯔ ꯑꯣꯏꯖꯔꯒꯁꯨ, ꯃꯥꯒꯤ ꯃꯄꯨꯟꯁꯤꯗ ꯌꯥꯝꯅ ꯁꯈꯥꯋꯠ ꯑꯣꯏꯔꯝꯃꯤ, ꯃꯤꯉꯣꯟꯗ ꯄꯤꯖꯕ ꯄꯤꯊꯛꯄ, ꯁꯗꯀꯥ ꯂꯤꯂꯥ ꯌꯥꯝꯅ ꯇꯧꯔꯝꯃꯤ꯫ ꯑꯗꯨꯒꯤ ꯖꯔꯤꯌꯥꯗꯒꯤ ꯃꯥꯁꯦ ꯀꯇꯜ ꯇꯧꯕꯁꯦ ꯑꯩꯅ ꯄꯥꯝꯗꯦ, ꯑꯗꯨꯅ ꯃꯥ ꯊꯥꯗꯣꯛꯑꯣ, ꯃꯁꯥꯒꯤ ꯃꯣꯠ ꯂꯥꯛꯆꯅꯤꯅ" ꯍꯥꯏ꯫ ꯑꯗꯨꯛ ꯌꯥꯝꯅ ꯆꯥꯎꯕ ꯀꯥꯐꯤꯔ ꯃꯨꯁꯔꯤꯛꯇꯨꯒꯤ ꯃꯇꯥꯡ꯫ ꯑꯗꯣ ꯁꯤꯒꯤ ꯊꯥꯁꯤꯗꯕꯨ ꯑꯩꯈꯣꯏꯅ ꯄꯤꯔꯔꯣꯏꯒꯦꯅ ꯈꯜꯂꯒ ꯂꯩꯔꯤꯕ ꯃꯤꯁꯛ ꯑꯗꯣ, ꯑꯗꯨ ꯑꯩꯈꯣꯏꯅ ꯏꯁꯥꯅ ꯐꯦꯁꯂꯥ ꯇꯥꯔꯣ, ꯀꯔꯝꯍꯥꯏꯅ ꯇꯧꯕꯒꯦ ꯍꯥꯏꯕ꯫ ꯑꯗꯨꯅ ꯃꯁꯖꯤꯗꯀꯤ ꯃꯇꯥꯡꯗ ꯑꯣꯏꯒꯦꯔꯥ, ꯔꯝꯖꯥꯟꯒꯤ ꯁꯗꯀꯥ ꯂꯤꯂꯥꯒꯤ ꯃꯇꯥꯡꯗ ꯑꯣꯏꯒꯦꯔꯥ, ꯂꯥꯏꯔꯕꯒꯤ ꯑꯃꯒꯤ ꯃꯇꯥꯡꯗ ꯑꯣꯏꯒꯦꯔꯥ, ꯑꯃꯒꯤ ꯃꯇꯥꯡꯗ ꯑꯣꯏꯒꯦꯔꯥ, ꯑꯃꯒꯤ ꯃꯇꯥꯡꯗ ꯑꯣꯏꯒꯦꯔꯥ, ꯑꯩꯈꯣꯏ ꯇꯁꯦꯡꯅꯃꯛꯀꯤ ꯑꯜꯂꯥꯍꯅ ꯄꯤꯔꯤꯕ ꯈꯔ ꯈꯖꯤꯛꯇꯣ ꯑꯗꯨꯗꯒꯤ ꯀꯥꯏꯊꯣꯛꯑꯕ꯫ ꯍꯧꯖꯤꯛꯁꯨ ꯁꯤꯒꯤ ꯑꯦꯂꯥꯀꯥꯁꯤꯗ ꯃꯤ ꯃꯌꯥꯝ ꯑꯃ ꯂꯩꯈ꯭ꯔꯦꯕ꯫ "ꯑꯦ, ꯅꯈꯣꯏ ꯑꯜꯂꯥꯍꯅ ꯍꯥꯏꯔꯤꯕ ꯑꯃꯁꯨꯡ ꯁꯗꯀꯥ ꯂꯤꯂꯥ ꯇꯧ ꯍꯥꯏꯔꯤꯕ ꯄꯣꯠꯁꯛ ꯑꯃꯁꯨꯡ ꯃꯁꯖꯤꯗꯀꯤ ꯏꯝꯗꯥꯗ ꯇꯧ ꯍꯥꯏꯔꯤꯕ ꯄꯣꯠꯁꯛꯁꯦ ꯄꯤꯅꯤꯡꯗ꯭ꯔꯒꯁꯨ ꯅꯝꯗꯅ ꯑꯦꯅꯤ ꯎꯄꯥꯏ ꯇꯧꯔꯒ ꯄꯤꯌꯨ, ꯃꯥꯏꯀꯩ ꯈꯪꯗꯕꯤꯗ ꯅꯪꯒꯤ ꯄꯩꯁꯥ ꯆꯪꯉꯛꯑꯗꯕꯅꯤ" ꯍꯥꯏꯕꯁꯦ ꯑꯩ ꯍꯧꯖꯤꯛ ꯍꯧꯖꯤꯛ ꯂꯩꯔꯤꯕ ꯑꯦꯂꯥꯀꯥꯁꯤꯒꯤ ꯃꯅꯨꯡꯗ ꯃꯤ ꯀꯌꯥꯒꯤ ꯖꯨꯕꯥꯟꯗꯒꯤ ꯑꯩ ꯇꯥꯖꯔꯦ꯫ ꯁꯤ ꯃꯁꯥꯅ ꯈꯪꯕꯗꯨꯅ ꯅꯠꯇ꯭ꯔꯣꯕ? ꯚꯥꯏ, ꯀꯩꯗꯧꯅꯨꯡꯗ ꯀꯝ ꯑꯣꯏꯔꯣꯏ꯫ ꯑꯜꯂꯥꯍꯒꯤ ꯃꯥꯏꯀꯩꯗ ꯄꯤꯊꯣꯛꯄ ꯃꯇꯝꯗ, ꯃꯁꯖꯤꯗꯀꯤ ꯃꯥꯏꯀꯩꯗ ꯄꯤꯊꯣꯛꯄ ꯃꯇꯝꯗ ꯀꯩꯗꯧꯅꯨꯡꯗ ꯀꯝ ꯑꯣꯏꯒꯗꯕ ꯅꯠꯇꯦ꯫ ꯑꯗꯨꯅ ꯑꯩꯈꯣꯏ ꯏꯔꯥꯗ ꯇꯧꯁꯦ꯫ ꯍꯧꯈꯤꯕ ꯀꯌꯥ ꯑꯩꯈꯣꯏ ꯂꯣꯏꯅꯃꯛ ꯀꯣꯛꯊꯣꯛꯑꯒ ꯑꯜꯂꯥꯍꯒꯤ ꯃꯥꯏꯀꯩꯗ ꯖ꯭ꯌꯥꯗꯥ ꯁꯦ ꯖ꯭ꯌꯥꯗꯥ ꯔꯝꯖꯥꯟꯒꯤ ꯃꯅꯨꯡꯁꯤꯗ ꯑꯩꯈꯣꯏ ꯁꯗꯀꯥ ꯂꯤꯂꯥ ꯇꯧꯅꯉꯥꯏꯒꯤ ꯑꯩꯈꯣꯏ ꯑꯜꯂꯥꯍ ꯇꯥꯂꯥꯅ ꯇꯧꯐꯤꯛ ꯄꯤꯅꯕꯤꯕ ꯑꯣꯏꯁꯅꯨ꯫ ꯑꯗꯨꯒ ꯑꯃꯁꯨꯡ ꯑꯖꯝ ꯇꯧꯁꯦꯕ, ꯏꯟꯁꯥ ꯑꯜꯂꯥꯍ꯫ ꯑꯜꯂꯥꯍꯅ ꯇꯥꯈ꯭ꯔꯤꯕ ꯈꯔꯁꯤꯗ ꯑꯃ ꯇꯧꯐꯤꯛ꯫